Manipur Story Babs ki viewers singamadi subscribers singbu ahan bamaktada channel asigi maikai dagi nolok pu uchari. Ngasi so mayam na thoidok hindong na pambiri ba pabung BK Panji mayum ki khujek dagi ana wawari ima muk puduna lakchari. Mayam ki damak mathang manong naina sandok na bagi damak miyam da kushin na naba haiduna puduna lakchari. Phono gi sagol marum. Babung, mana sagol ase piyu yadragana mangondagi sagol marum ama pukrasi. Aha. Phono. Sagol asina hagna piyu yadrabanina. Marum mamatangdi. Isang pigi pungning nungaina ba amatangdi piyu dana nangba. Matik jaba mamalay na piga niko. Ining thau, ay di kaday dagi sagol marum no. Si pao ba ay awangi ito na duna yam na tang na bibirakpan. Hoy. Nanggi ito na dudi maming na karikaw ba? Aduga, kaday way dagi mana. Ining thau, ngakbigani. Ay ito na duna haydok pa yadi hay. Ay di haydok pa sungam ngamla. Hiyangang, ining thau na pazana haring ay diyaw. Natrabadi nang akan masirak panggani ko. Ikoy ining thau se, yam na paba ning thau. Laibak asigi ning thau da thawgulon kang da batawano ko. Ining thau sarok labadi nang kaktanatana nang ima pabong sa apabo er. O, ay di sagol asi yung bagi lakpo oirawa ningori. Ay gi sagol bo konung da puge kanduna kong mi lanmi, sagol lanmi, samo lanmi tingol hup na pudo na lakli bo ere. Ay gi sagol asi na yaga da basulaiti. Ay yaw na sagol se, matumtang ay hakpaw ba, mikup amalayu hay ba, yada ba sagol. Ining tau, ay sagol siyan magi matam oirakle. Mabuk lalam na ni. Sajik bijaro kigay ning tau. Ning tau adu, taupam kang dana ungkri. Laibak amagi ning tau ni, kari di upay lay ni. Phono na yadrabani na, han badatari. Babung, sagol ase pudana hanba yaroy. Phono si yaw na konong da purasi. Atangbi, lao lao, nabuk lalam na ni. Chala sila. Hey, ining thau yi ayaba yawdana phono nang sat payar. Ibungo, ining thau na haiba pumba nang sutare dana. Sana lupa matik na piramke, nangi punsi sembige haiduna. Laibak amagi sao krabaning thau ni. Sagola do pitokrasi. Mama mapana haibi ilu. Phono nang bahap daw. Maramok pani sasidi. Mini yaro haira magtada. Magiri sagol masin tingam dana layri bani ma. Ay gidi amakaktani. Ay sagol masasi. Mukoy naman masungamla. Ay nang piso piro ma. Mama mapa na teme yade. Ning taong na teme yade. Manay masina kihalli. Adu sumayade. Punamak adu utari. Ras kanyade. Phono, adu oirabadi nangi sagol asi olakpa marum amatang piyo. Asuk chawkraba. Lam masida koina chatlaga thiruba yaina. Aingondagi natrabadi sagol maram layroidra. Aigi itona pirak. Itondo haidokpadi yade. Aina suai haidokay. Aidi chin thiro. Adadi phono, nangi na tono dagi yum sutaw. Akoy mo na chalaga hayroge. Mayum taklabadi itono to haidokbaga chap mani. Mahak hauji yumda sulaite. Langpai chatki. Aina haijaribase. Asing mangagtani. Magum angang mana uray baray tawdana hay sing masayna. Ining thau, magum ngakha mana laibak asigi ning thawda sumna thawoy sitaba. Naya thangda pinabiyo ning thau. Angang asi sayeng paiduna laktuna dolay na chikalaga dolay chaykokta punsilaga loy. Sagol macha asisu dolay da punsilaga iray na pubi ay ning thau. Ining thau na asuk fazana ning thina wahay amata thadana thimduna hajara phawa yadrabade. Ning thau gi charak chai thing kayam kan magi habdo kangan bapai.
ꯅꯍꯥꯛꯅ ꯍꯥꯏꯔꯤꯕꯗꯨꯁꯨ ꯇꯥꯔꯦ ꯑꯗꯨꯕꯨ ꯂꯩꯕꯥꯛꯀꯤ ꯑꯆꯧꯕ ꯑꯃ ꯑꯩꯍꯥꯛꯅ ꯑꯣꯏꯔꯒ ꯉꯝꯃꯤ ꯍꯥꯏꯕ ꯃꯇꯥꯒꯨꯝ ꯑꯉꯥꯡ ꯑꯁꯤꯗ ꯅꯝꯍꯥꯔꯗꯨꯅ ꯇꯧꯕꯗ ꯂꯩꯕꯥꯛ ꯑꯁꯤꯒꯤ ꯄ꯭ꯔꯖꯥꯁꯤꯡꯅ ꯑꯩꯕꯨ ꯀꯔꯤ ꯍꯥꯏꯅꯈꯤꯒꯅꯤ ꯐꯣꯅꯣ ꯂꯥꯏꯔꯔꯕ ꯅꯨꯄꯥ ꯃꯆꯥꯗꯨꯅ ꯃꯍꯥꯛꯅ ꯃꯇꯝ ꯀꯌꯥ ꯑꯃꯕꯨ ꯍꯣꯠꯅꯔꯗꯨꯅ ꯋꯥꯅ ꯃꯔꯨꯝꯗꯒꯤ ꯀꯣꯜꯂꯗꯨꯅ ꯑꯣꯜꯂꯛꯄ ꯁꯒꯣꯜ ꯑꯗꯨꯕꯨ ꯃꯨꯟꯗꯨꯅ ꯄꯨꯕꯤꯈ꯭ꯔꯦ ꯍꯥꯏꯗꯨꯅ ꯂꯩꯕꯥꯛ ꯑꯁꯤꯒꯤ ꯄ꯭ꯔꯖꯥ ꯈꯨꯗꯤꯡꯃꯛꯅ ꯑꯩꯕꯨ ꯊꯤꯅ ꯊꯤꯅ ꯉꯥꯡꯅꯍꯧꯒꯗꯧꯔꯤꯕꯅꯤꯅꯦ ꯄ꯭ꯔꯖꯥꯅ ꯌꯥꯗ꯭ꯔꯕ ꯄ꯭ꯔꯖꯥꯅ ꯅꯤꯟꯗꯥ ꯇꯧꯔꯕꯗ ꯀꯔꯝꯕ ꯂꯩꯄꯥꯛꯀꯤ ꯅꯤꯡꯊꯧꯅ ꯇꯨꯡ ꯀꯣꯏꯅ ꯂꯩꯄꯥꯛ ꯑꯃꯕꯨ ꯃꯔꯥ ꯇꯞꯅ ꯄꯥꯟꯕ ꯉꯝꯒꯗꯧꯔꯤꯕꯒꯦ ꯐꯣꯅꯣꯅ ꯃꯍꯥꯛꯀꯤ ꯁꯒꯣꯜ ꯑꯁꯦ ꯃꯍꯥꯛ ꯃꯁꯥꯃꯛꯀꯤ ꯊꯋꯥꯏꯗꯒꯤꯁꯨ ꯍꯦꯟꯅ ꯅꯨꯡꯁꯤ ꯍꯥꯏꯕ ꯑꯁꯤ ꯑꯩꯅ ꯈꯪꯂꯦ ꯑꯗꯨꯒ ꯁꯒꯣꯜ ꯑꯁꯤꯅꯁꯨ ꯐꯣꯅꯣ ꯃꯍꯥꯛꯄꯨ ꯁꯨꯡꯊꯥ ꯊꯥꯗꯣꯛꯄ ꯌꯥꯗ꯭ꯔꯤꯕ ꯉꯝꯗ꯭ꯔꯤꯕ ꯑꯁꯤꯅꯤ ꯇꯔꯥꯏ ꯇꯔꯥꯏꯅ ꯄꯤꯌꯨ ꯍꯥꯏꯕ ꯃꯍꯥꯛꯅ ꯌꯥꯔꯛꯂꯣꯏ ꯏꯅꯤꯡꯊꯧ ꯑꯩꯈꯣꯏꯁꯨ ꯏꯅꯤꯡꯊꯧ ꯂꯥꯛꯀꯅꯤ ꯇꯥꯖꯕꯗ ꯍꯥꯟꯅꯅ ꯏꯆꯥꯅꯨꯄꯥꯗ ꯐꯅ ꯌꯥꯝꯅ ꯊꯦꯝꯖꯔꯕꯅꯤ ꯁꯒꯣꯜ ꯑꯁꯤ ꯏꯅꯤꯡꯊꯧꯗ ꯀꯠꯊꯣꯛꯈ꯭ꯔꯁꯤ ꯅꯪꯒꯤ ꯌꯥꯏꯐꯅꯕ ꯑꯗꯨꯒ ꯑꯩꯈꯣꯏꯒꯤ ꯄꯨꯟꯁꯤꯕꯨꯁꯨ ꯅꯨꯡꯉꯥꯏꯅ ꯍꯤꯡꯅꯕꯒꯤ ꯂꯝꯕꯤ ꯄꯤꯔꯛꯂꯅꯤ ꯍꯥꯏꯗꯅ ꯑꯗꯨꯕꯨ ꯃꯥꯅ ꯍꯣꯏ ꯍꯥꯏꯕ ꯋꯥꯍꯩꯁꯤ ꯁꯨꯛꯍꯥꯏ ꯍꯥꯏꯌꯨ ꯌꯥꯗꯦ ꯑꯉꯥꯡ ꯑꯁꯤ ꯍꯦꯛ ꯄꯣꯛꯂꯛꯄꯗꯒꯤ ꯑꯉꯥꯡ ꯑꯇꯩꯒ ꯃꯥꯟꯅꯗꯦ ꯃꯥꯒꯤ ꯑꯅꯤꯡꯕꯗꯣ ꯃꯗꯨ ꯇꯧꯕꯗ ꯑꯩꯈꯣꯏꯅ ꯃꯃꯥ ꯃꯄꯥꯅꯤ ꯍꯥꯏꯗꯅ ꯃꯥꯒꯤ ꯑꯅꯤꯡꯕꯗꯣ ꯌꯩꯊꯠꯄ ꯉꯝꯗꯦ ꯅꯅꯥꯏ ꯑꯩꯈꯣꯏꯕꯨ ꯅꯨꯡꯁꯤꯕꯤꯌꯨ ꯃꯇꯝ ꯈꯔ ꯄꯤꯅꯕꯤꯌꯨ ꯑꯩꯈꯣꯏꯅ ꯌꯥꯅꯕ ꯎꯄꯥꯏ ꯊꯤꯕ ꯌꯥꯕ ꯊꯤꯗꯨꯅ ꯏꯅꯤꯡꯊꯧꯒꯤ ꯑꯅꯤꯡꯕ ꯊꯨꯡꯍꯟꯖꯒꯦ ꯑꯩꯒꯤ ꯏꯆꯥꯅꯨꯄꯤ ꯔꯥꯁ ꯀꯩꯅꯥ ꯑꯁꯤꯁꯨ ꯁꯒꯣꯜ ꯑꯁꯤꯕꯨ ꯌꯥꯎꯗꯅ ꯀꯣꯅꯨꯡꯗ ꯍꯟꯁꯤ ꯍꯥꯏꯕ ꯌꯥꯔꯛꯂꯣꯏꯗꯕ ꯃꯥꯜꯂꯦ ꯑꯁꯨꯛ ꯃꯒꯨꯟ ꯂꯩꯕ ꯍꯤ ꯌꯥꯏ ꯆꯦꯟꯕ ꯁꯒꯣꯜ ꯑꯁꯤꯕꯨ ꯁꯪꯁꯥꯔꯒꯤ ꯑꯇꯣꯞꯄ ꯃꯐꯝ ꯀꯗꯥꯏꯗꯕꯨ ꯂꯩꯔꯝꯒꯗꯕꯅꯣ ꯂꯩꯔꯝꯂꯣꯏ ꯏꯁꯦꯡ ꯁꯦꯡꯅ ꯁꯒꯣꯜ ꯑꯁꯦ ꯀꯣꯅꯨꯡꯗ ꯀꯔꯤꯒꯨꯝꯕ ꯊꯝꯂꯕꯗꯤ ꯂꯩꯕꯥꯛ ꯑꯁꯤꯒꯤ ꯃꯒꯨꯟ ꯈꯪꯍꯦꯟ ꯍꯦꯟꯒꯠꯀꯗꯧꯔꯤꯕꯅꯤ ꯏꯆꯥꯅꯨꯄꯤ ꯑꯁꯤꯗꯤ ꯑꯩꯅ ꯊꯦꯝ ꯅꯧꯔꯗꯨꯅ ꯁꯒꯣꯜ ꯑꯁꯤꯕꯨ ꯀꯣꯅꯨꯡꯗ ꯁꯣꯏꯗꯅ ꯄꯨꯔꯛꯀꯅꯤ ꯍꯥꯏꯕ ꯊꯥꯖꯍꯜꯂꯒꯦ ꯑꯗꯨꯅ ꯃꯇꯝ ꯀꯨꯏꯍꯟꯗꯅ ꯊꯤꯟꯊꯗꯅ ꯃꯍꯥꯛꯄꯨ ꯚꯥꯞ ꯇꯥꯍꯜꯂꯨ ꯅꯈꯣꯏꯒꯤ ꯏꯃꯨꯡ ꯃꯅꯨꯡ ꯚꯥꯔꯤ ꯁꯝꯕꯜ ꯁꯥꯒꯩ ꯅꯥꯇꯩ ꯂꯣꯏꯅꯃꯛ ꯅꯤꯡꯊꯧ ꯑꯩꯅ ꯅꯨꯡꯉꯥꯏꯍꯟꯒꯗꯧꯔꯤꯕꯅꯤ ꯑꯗꯨꯒ ꯂꯣꯏꯅ ꯂꯣꯏꯅꯅ ꯅꯈꯣꯏꯒꯤ ꯈꯨꯡꯒꯪ ꯑꯁꯤꯕꯨꯁꯨ ꯅꯤꯡꯊꯤꯅ ꯁꯦꯝ ꯁꯥꯕꯤꯒꯅꯤ ꯑꯩꯍꯥꯛꯅ ꯁꯒꯣꯜ ꯑꯁꯦ ꯀꯣꯅꯨꯡꯗ ꯊꯝꯅꯕ ꯃꯔꯝ ꯆꯥꯅ ꯁꯤꯜꯂꯨ ꯑꯁꯤ ꯍꯥꯏꯗꯨꯅ ꯅꯤꯡꯊꯧ ꯑꯃꯁꯨꯡ ꯃꯥꯒꯤ ꯃꯅꯥꯏ ꯃꯌꯥꯝ ꯂꯣꯏꯅꯃꯛ ꯀꯣꯅꯨꯡꯂꯣꯝꯗ ꯈꯣꯡꯁꯥꯟꯈ꯭ꯔꯦ ꯅꯤꯡꯊꯧ ꯃꯅꯥꯏ ꯃꯁꯦꯜ ꯈꯣꯡꯃꯤ ꯂꯥꯟꯃꯤ ꯍꯟꯈ꯭ꯔꯦ ꯂꯩꯕꯥꯛ ꯄꯨꯡꯖꯥꯎ ꯊꯤꯟꯈ꯭ꯔꯦ ꯐꯣꯅꯣꯒꯤ ꯁꯒꯣꯜ ꯂꯧꯕ ꯂꯥꯛꯄ ꯐꯣꯅꯣꯅ ꯉꯝꯗꯨꯅ ꯅꯤꯡꯊꯧꯗ ꯁꯒꯣꯜ ꯄꯤꯈꯤꯗ꯭ꯔꯦ ꯃꯅꯥꯏ ꯃꯁꯦꯜ ꯇꯦꯡꯒꯣꯜ ꯍꯨꯞꯇꯨꯅ ꯂꯥꯛꯂꯕꯅꯤ ꯐꯅ ꯀꯟꯅ ꯄꯨꯅꯕ ꯍꯣꯠꯅꯩ ꯐꯣꯅꯣꯅ ꯁꯨꯛꯌꯥ ꯌꯥꯗꯦ ꯃꯃꯥꯒ ꯃꯄꯥꯒꯅꯁꯨ ꯁꯒꯣꯜ ꯑꯗꯨ ꯄꯤꯈꯤꯅꯕ ꯐꯅ ꯀꯟꯅ ꯊꯦꯝꯃꯤ ꯍꯥꯏ ꯁꯅꯥ ꯂꯨꯄꯥ ꯃꯅꯤꯃꯨꯛꯇ ꯃꯃꯜ ꯌꯥꯝꯂꯕ ꯐꯣꯅꯣꯒꯤ ꯏꯃꯨꯡꯗ ꯄꯤꯒꯦ ꯍꯥꯏꯕꯁꯨ ꯐꯣꯅꯣꯅ ꯌꯥꯗꯦ ꯍꯥꯏꯅꯩ ꯄꯪꯈ꯭ꯔꯕ ꯖꯤꯕꯅꯤꯗ ꯃꯥꯒꯤ ꯁꯒꯣꯜ ꯑꯗꯨ ꯌꯦꯡꯕꯗ ꯐꯖꯔꯕꯁꯨ ꯅꯨꯡꯁꯤꯔꯕꯁꯨ ꯁꯒꯣꯜ ꯑꯗꯨꯗꯒꯤ ꯀꯔꯤꯕꯨ ꯐꯪꯒꯅꯤ ꯅꯤꯡꯊꯧꯅ ꯄꯨꯟꯁꯤ ꯑꯗꯨꯕꯨ ꯅꯨꯡꯉꯥꯏꯖꯅꯕ ꯃꯥꯒꯤ ꯑꯄꯥꯝꯕ ꯑꯗꯨꯗ ꯍꯥꯏꯌꯨ ꯍꯥꯏꯅ ꯍꯥꯏꯕꯤꯔ ꯐꯥꯎꯕꯗ ꯌꯥꯗꯕ ꯃꯥꯕꯨ ꯑꯄꯪꯕ ꯁꯣꯅꯣ ꯆꯨꯕ ꯍꯥꯏꯗꯅꯗꯤ ꯀꯔꯤ ꯍꯥꯏꯔꯅꯤ ꯄꯉꯥꯡꯗ ꯉꯥꯡꯉꯤ ꯂꯧ ꯄꯔꯤ 10 ꯄꯤꯌꯨ ꯁꯅꯥ ꯃꯣꯍꯣꯔ 100 ꯄꯤꯌꯨ ꯍꯥꯏꯔꯕꯗ ꯅꯤꯡꯊꯧꯅ ꯍꯦꯛꯇ ꯄꯤꯔꯛꯂꯗꯕ ꯃꯈꯣꯏ ꯑꯣꯏꯔꯕꯗꯤ ꯁꯣꯏꯗꯅ ꯍꯥꯏꯒꯅꯤ ꯃꯁꯤ ꯃꯗꯨꯅꯕꯨ ꯁꯣꯅꯣ ꯐꯣꯅꯣ ꯍꯥꯏꯅ ꯍꯥꯏꯕꯤꯔꯤꯗꯅ ꯍꯥꯏꯅ ꯂꯩꯄꯨꯡ ꯐꯝꯕꯗ ꯁꯟꯖꯥꯕꯨꯡꯗ ꯊꯕꯛ ꯁꯨꯐꯝꯗ ꯃꯤꯌꯥꯝꯕꯨ ꯇꯤꯜꯂꯕꯗꯤ ꯄꯉꯥꯡꯗ ꯉꯥꯡꯅꯔꯦ ꯆꯍꯤ 5-6 ꯍꯧꯈ꯭ꯔꯦ ꯍꯧꯖꯤꯛꯇꯤ ꯐꯣꯅꯣꯒꯤ ꯁꯒꯣꯜ ꯃꯄꯤꯃꯛ ꯄꯨꯔꯥꯠ ꯐꯥꯗ꯭ꯔꯕꯁꯨ ꯌꯦꯡꯕꯗ ꯐꯖꯔꯦ ꯆꯥꯎꯕ ꯍꯦꯜꯂꯒ ꯃꯇꯥ ꯑꯃ ꯑꯣꯏꯅ ꯐꯖꯕ ꯍꯩꯁꯤꯡꯕ ꯍꯦꯟꯒꯠꯂꯛꯂꯦ ꯐꯣꯅꯣꯅ ꯃꯅꯪꯒꯟꯗ ꯇꯣꯡꯕ ꯎꯄ꯭ꯔꯥ ꯀꯣꯝꯅ ꯍꯤꯞꯄ ꯏꯔꯥꯏ ꯂꯥꯏꯅ ꯄꯨꯕ ꯉꯝꯂꯦ ꯆꯦꯟꯁꯤ ꯍꯦꯛꯇ ꯃꯆꯦꯟꯕꯤꯅꯤ ꯐꯝꯂꯁꯤ ꯍꯥꯏꯔꯕꯁꯨ ꯍꯦꯛꯇ ꯀꯨꯟꯊꯩ ꯍꯤꯞꯁꯤ ꯍꯥꯏꯔꯦ ꯍꯤꯞꯃꯤꯅꯤ ꯆꯣꯡꯉꯨ ꯍꯦꯛꯇ ꯆꯣꯡꯉꯤ ꯐꯣꯅꯣꯅ ꯇꯧ ꯍꯥꯏꯕ ꯈꯨꯗꯤꯡꯃꯛ ꯁꯒꯣꯜ ꯑꯗꯨꯅ ꯇꯧ
loina khangi khumba haitabada mangai auba khudimak ngaktaba yauti ahangba lamhang aduda loina tambi para mathang takpada loina phabaga chap manakar ngang ba chaiba sawa harauba mityeng nayeng sit nanan loina khak atangbi tunanbi nangne hauji sajik charaga lermuko ai yumda karugi aina chatkringaida nangbu mina phagi pungi hek tawraba nangna suki ayaranuko phagi hek tawralabadine chana namaki ekta kauthatkadabani asumna sagol adum mirol ngangdabada mangaire mi sagol haiba adu oire mangak nomba haiba mamai thekatpa khumang kawba khudung chongkhatpa sagongi marol oikre honoga pau phajana phaunaduna wari watai sanabaga chap manakre somda phonogi sagolna singba nungsiba phajaba top magungi warina konung manunggi pothapham oikre ningthau phawna Maharani Raskanyagi apokpida sagolgi wari liduna tahalle wari adu tabda Maharani sagol adubo uningmana ngaw ningthauna kharatam majaibi mana kharali Maharani bo pungaw he ngaw Ining thawa matik chaba ma hidok na pirage hairabadi soidana yagani khali Maharani madu natte mamal natte Pono nahakna pami haiba loina pirage aina hairibani adubu ngamado aina hairiba waduda yaba kawba leite nasani pina sagola dubu pudrabade yumda hallarwedana hairaga leiribani aishu nasano pigi matau adubu ubada phana kanna ngang aduda thiemban mama mapaduna su ai misangda leblaga thiemlibani adubu angang aduna sungha yadrabadina karidi upaile adum halakle adubu aikhoina chatlamdagi mikup aduda mama mapaduna wasimadi haire matam khara ngaibiu soidana masanu pagi sagola sibo konungda yahollakani haidan angang se aikhoi themba yaba themkhige asumna hairaga chetna thajaba piraklibani ni mama adubu amukshu Thadi thazadi Sagolado Aigi oirabasu Aina piningo Kangde Sagolado da karinoma Haifam topong kangdaba marasi amadi Yauribani Ining thawa sagol dubu marumdagi onbani haibasibu chumlidaranya sagol si masa oina poknai marum lei haibasu pokpadagi tadri Olamgade aduna su top makul lama mahaki tungana chenjariban Nakoidi loina yengure ai khakta ngairi udrib uba phangdana toklagadra ibo Ima amuk yenglusira Pabung imaga iga nongma chatlaga yengurage mantri khongmilan mi yaudana ha pabung Ha khara leiraga chatluda lamdam mado tamna leibani adugi sumathakta amu chingya chingkhong leipak aduna iroi loiba awangam khainida lambi thong phatte upul waipul thel manadaba yamna khudong su sadri lamdam mado khara sim sadrabadi lamdam adongi prajana ningthau aibu soidena waro khigani phonogi sagol yengbagidamaktadi ningthau manai ningthau majaibema Aikoi mayam pulap hongnaraduna yamna thawa yauna lai lambi thongna taisadaba mayam asibudi yengsinbide sembide haidin waro khigadoribani hektama haina khidoribani adudi yamna thuna lamdamdo yaunanaba lambi thong sembagi thabak taunanaba yathang tawthakro lambi dum pharadi sagol gi dolai sagol thauduna satpada yangna thuna satpasu yarani Pabung hayengmak hawalo khara pakna ningthina nana ko pabung natraga phonogi sagol piyo
ꯁꯒꯣꯜ ꯂꯧꯔꯨꯆꯣ ꯏꯃꯥ ꯑꯩꯒꯤ ꯃꯪꯗ ꯁꯒꯣꯜ ꯃꯆꯥ ꯑꯗꯨꯒ ꯑꯩꯒ ꯂꯩꯀꯣꯜꯗ ꯁꯥꯟꯅꯔꯝꯃꯦ ꯃꯪ ꯑꯣꯏꯔꯝꯕꯗꯣ ꯑꯩ ꯍꯦꯛꯇ ꯀꯞꯅꯤꯡꯉꯤ ꯅꯤꯡꯊꯧꯅ ꯌꯥꯔꯦ ꯂꯩꯕꯥꯛ ꯑꯃꯒꯤ ꯅꯤꯡꯊꯧꯅꯤ ꯄ꯭ꯔꯖꯥꯒꯤ ꯁꯦꯟꯐꯝ ꯊꯣꯛꯄ ꯃꯊꯧꯗꯥꯡꯅꯤ ꯃꯥꯏꯀꯩ ꯑꯗꯨ ꯍꯥꯟꯅ ꯂꯣꯏꯁꯤꯜꯂꯒꯦ ꯈꯟꯈ꯭ꯔꯦ ꯅꯤꯡꯊꯧꯅ ꯃꯅꯥꯏ ꯃꯟꯇ꯭ꯔꯤꯁꯤꯡꯗ ꯌꯥꯊꯪ ꯇꯧꯈ꯭ꯔꯦ ꯅꯨꯃꯤꯠ 10ꯅꯤꯒꯤ ꯃꯅꯨꯡꯗ ꯐꯨꯅꯣꯒꯤ ꯈꯨꯡꯒꯪ ꯌꯧꯅꯕ ꯂꯝꯕꯤ ꯊꯣꯡ ꯁꯦꯝꯒꯗꯕꯅꯤ ꯍꯥꯏꯅ ꯂꯝꯕꯤ ꯁꯦꯝꯕ ꯍꯧꯈ꯭ꯔꯦ ꯄꯨꯈ꯭ꯔꯤ ꯂꯩꯔꯦ ꯐꯨꯜꯂꯝꯃꯤ ꯇꯨꯔꯦꯜ ꯂꯩꯔꯦ ꯊꯣꯡ ꯁꯥꯖꯜꯂꯦ ꯅꯥꯔꯛ ꯃꯣꯡꯁꯣꯡ ꯎꯃꯪ ꯎ ꯋꯥ ꯂꯩꯔꯝꯕ ꯈꯨꯗꯤꯡꯃꯛ ꯇꯦꯝꯈꯥꯏꯈ꯭ꯔꯦ ꯆꯞ ꯇꯤꯡꯕ ꯊꯦꯛꯀꯣꯏ ꯅꯥꯀꯣꯏ ꯇꯧꯗꯕ ꯐꯖꯈ꯭ꯔꯕ ꯂꯝꯕꯤ ꯆꯨꯝꯗ꯭ꯔꯤꯡ ꯆꯨꯝꯕ ꯑꯣꯏꯈ꯭ꯔꯦ ꯑꯉꯛꯄꯅꯤ ꯇꯧꯒꯦꯇ ꯉꯝꯂꯤꯕ ꯂꯩꯕꯥꯛꯀꯤ ꯅꯤꯡꯊꯧꯅꯤ ꯁꯨꯛꯊꯥ ꯊꯥꯖꯔꯨꯗ꯭ꯔꯕ ꯑꯣꯏꯊꯣꯛꯀꯅꯤ ꯍꯥꯏꯕꯗ ꯍꯥꯏꯗꯣꯛꯄ ꯉꯝꯗ꯭ꯔꯕ ꯊꯕꯛ ꯉꯥꯛꯇꯅꯤ ꯂꯝꯕꯤꯗꯨ ꯁꯤꯠ ꯅꯥꯟꯈ꯭ꯔꯦ ꯌꯦꯡꯕꯗ ꯃꯍꯧꯁꯥ ꯍꯥꯟꯅ ꯂꯩꯔꯝꯂꯕ ꯄ꯭ꯔꯀ꯭ꯔꯤꯇꯤꯒꯤ ꯈꯨꯠꯁꯦꯝꯒ ꯆꯞ ꯃꯥꯟꯅꯈ꯭ꯔꯦ ꯂꯩꯕꯥꯛ ꯄ꯭ꯔꯖꯥ ꯄꯨꯝꯕ ꯄꯨꯡꯉꯛ ꯉꯛꯏ ꯍꯔꯥꯎꯕꯅꯁꯨ ꯂꯣꯏꯔꯦ ꯃꯈꯣꯏꯒꯤ ꯃꯥꯏꯀꯩꯁꯤ ꯐꯨꯅꯣꯒꯤ ꯍꯥꯛꯇꯛꯇꯒꯤ ꯀꯣꯅꯨꯡꯒꯤ ꯂꯝꯕꯤ ꯌꯧꯅꯕ ꯑꯅꯥꯟꯕ ꯂꯝꯕꯤ ꯐꯪꯂꯦ ꯃꯃꯥ ꯄꯣꯛꯉꯩꯒꯤ ꯀꯣꯅꯨꯡ ꯌꯧꯗ꯭ꯔꯤꯕ ꯃꯌꯥꯝ ꯑꯗꯨ ꯀꯣꯅꯨꯡ ꯀꯥꯗꯨꯅ ꯍꯩꯀꯠ ꯂꯩꯀꯠ ꯇꯝꯕꯒꯤ ꯈꯨꯗꯣꯡꯆꯥꯕ ꯐꯪꯂꯅꯤ ꯈꯟꯕꯗ ꯍꯔꯥꯎꯅꯔꯦ ꯐꯨꯅꯣꯒꯤ ꯈꯨꯡꯒꯪꯗꯒꯤ ꯈꯔ ꯂꯥꯞꯊꯣꯛꯅ ꯂꯩꯕ ꯄ꯭ꯔꯖꯥꯁꯤꯡꯅ ꯍꯥꯏꯅꯩ ꯃꯔꯥꯏꯕꯛ ꯐꯩ ꯐꯨꯅꯣꯒꯤ ꯈꯨꯡꯒꯪꯒꯤ ꯃꯤꯁꯤꯡ ꯑꯗꯨ ꯅꯤꯡꯊꯧꯅ ꯃꯁꯛ ꯃꯨꯟꯅ ꯈꯪꯕꯤꯕ ꯈꯨꯡꯒꯪ ꯑꯣꯏꯈ꯭ꯔꯦ ꯌꯥꯝꯅ ꯃꯑꯣꯡ ꯇꯥꯗꯅ ꯃꯄꯥꯟ ꯏꯄꯥꯟ ꯊꯣꯛꯇꯅ ꯆꯤꯡꯌꯥ ꯑꯗꯨꯗ ꯃꯄꯨꯟꯁꯤ ꯂꯦꯜꯂꯝꯕꯁꯤꯡ ꯑꯗꯨ ꯐꯖꯕ ꯑꯔꯨꯕ ꯑꯅꯥꯟꯕ ꯀꯔꯤꯅꯣ ꯈꯪꯂꯛꯂꯦ ꯂꯩꯕꯥꯛ ꯑꯗꯨꯒꯤ ꯃꯈꯥ ꯏꯊꯪ ꯊꯪꯕ ꯂꯣꯏꯂꯝꯗ ꯂꯩꯕ ꯃꯤꯁꯤꯡꯅ ꯑꯃꯨꯛ ꯉꯥꯡꯏ ꯐꯨꯅꯣꯒꯤ ꯈꯨꯡꯒꯪ ꯑꯗꯨ ꯑꯋꯥꯡ ꯃꯥꯏꯀꯩꯗ ꯂꯝꯒꯤ ꯑꯔꯣꯏꯕꯅꯤ ꯍꯥꯏ ꯂꯝꯕꯤ ꯑꯗꯨ ꯀꯌꯥꯗꯤ ꯄꯥꯛ ꯆꯥꯎꯅ ꯁꯤꯠ ꯅꯥꯟꯅ ꯅꯥꯄꯤ ꯃꯀꯥ ꯑꯃ ꯐꯥꯎꯕ ꯇꯥꯗꯅ ꯁꯦꯝꯈ꯭ꯔꯦ ꯅꯨꯡꯉꯥꯏꯖꯔꯝꯒꯅꯤꯗ ꯃꯥꯏꯀꯩ ꯑꯗꯨꯒꯤ ꯄ꯭ꯔꯖꯥꯁꯤꯡꯗꯣ ꯃꯔꯥꯏꯕꯛ ꯐꯩꯗ ꯂꯝꯕꯤꯒꯤ ꯅꯥꯛ ꯌꯦꯠꯇ ꯍꯩ ꯂꯩ ꯐꯖꯕ ꯀꯌꯥꯁꯨ ꯊꯥꯏꯁꯨ ꯍꯥꯏꯔꯦ ꯃꯔꯛ ꯃꯔꯛꯇ ꯊꯥꯎꯃꯩ ꯃꯤꯡꯁꯦꯜ ꯎꯄꯨ ꯆꯟꯕꯁꯨ ꯊꯥꯜꯂꯦ ꯂꯝꯕꯤꯁꯨ ꯅꯨꯃꯤꯗꯥꯡꯗ ꯉꯥꯟ ꯉꯥꯟꯅ ꯌꯦꯡꯕꯗ ꯂꯥꯞꯅ ꯐꯖꯕꯗ ꯃꯄꯥ ꯂꯩꯇꯦ ꯍꯥꯏꯅꯩ ꯑꯁꯨꯝꯅ ꯀꯂꯛꯅꯔꯤꯕꯅ ꯑꯉꯛꯄꯅꯤ ꯁꯦꯜ ꯈꯔ ꯄꯥꯏꯖꯕ ꯀꯥꯡꯕꯨꯅ ꯐꯣꯅꯣꯒꯤ ꯈꯨꯜꯗ ꯌꯨꯝ ꯍꯣꯡꯂꯅꯤ ꯍꯥꯏꯕ ꯐꯥꯎ ꯌꯥꯎꯏ ꯑꯣꯏꯊꯣꯛꯀꯅꯤ ꯍꯥꯏꯕꯒꯤ ꯁꯨꯛꯊꯥ ꯊꯥꯖꯗ꯭ꯔꯕ ꯁꯨꯈꯟꯁꯨ ꯈꯜꯂꯨꯗ꯭ꯔꯕ ꯃꯌꯥꯝ ꯑꯗꯨ ꯇꯧꯊꯣꯔꯛꯄ ꯎꯕꯗ ꯀꯂꯛꯅꯩ ꯑꯔꯣꯏꯕꯗ ꯐꯣꯅꯣꯒꯤ ꯄꯨꯟꯁꯤ ꯁꯒꯣꯜꯗ ꯍꯦꯛꯇ ꯇꯥꯏ ꯁꯒꯣꯜ ꯃꯆꯥ ꯑꯗꯨꯒꯤ ꯃꯒꯨꯟꯅ ꯉꯁꯤ ꯑꯁꯨꯛ ꯌꯥꯝꯂꯕ ꯃꯃꯜ ꯅꯥꯏꯗ꯭ꯔꯕ ꯊꯕꯛ ꯑꯁꯤ ꯇꯧꯔꯛꯂꯤꯕꯅꯤ ꯐꯣꯅꯣꯒꯤ ꯈꯨꯡꯒꯪ ꯄꯨꯡꯂꯪ ꯂꯪꯈ꯭ꯔꯦ ꯂꯩꯔꯛ ꯈꯨꯜꯂꯛ ꯂꯩꯈꯣꯝ ꯊꯣꯛꯄ ꯂꯝꯕꯤ ꯑꯃꯠꯇ ꯂꯩꯇ꯭ꯔꯦ ꯑꯁꯤꯠ ꯑꯋꯥꯟ ꯊꯥꯗ ꯎꯐꯨꯜ ꯍꯧꯗ꯭ꯔꯦ ꯐꯨꯅꯣꯒꯤ ꯃꯃꯥ ꯃꯄꯥ ꯑꯗꯨ ꯉꯛꯄꯅ ꯈꯝ ꯊꯦꯡꯏ ꯂꯩꯕꯥꯛ ꯑꯃꯒꯤ ꯅꯤꯡꯊꯧꯅ ꯈꯣꯡꯆꯠ ꯑꯃꯨꯛꯇꯪ ꯂꯥꯛꯂꯝꯕꯗ ꯍꯣꯡꯂꯛꯂꯤꯕ ꯃꯌꯥꯝ ꯑꯗꯨ ꯎꯕꯗ ꯍꯔꯥꯎꯕꯣꯏ ꯅꯨꯡꯉꯥꯏꯕꯣꯏ ꯄꯥꯈꯠꯄꯣꯏ ꯇꯧꯖꯩ ꯏꯃꯥꯅ ꯄꯣꯛꯄꯗꯒꯤ ꯂꯩꯕꯥꯛ ꯑꯃꯒꯤ ꯅꯤꯡꯊꯧ ꯎꯖꯕ ꯐꯪꯖꯗ꯭ꯔꯤ ꯏꯁꯥꯒꯤ ꯁꯒꯣꯜꯒꯤ ꯃꯄꯥꯜꯗꯒꯤ ꯎꯖꯕ ꯐꯪꯖꯔꯦ ꯇꯧꯔꯤꯕ ꯁꯦꯝꯂꯤꯕ ꯁꯥꯔꯤꯕ ꯃꯌꯥꯝ ꯑꯁꯦ ꯃꯥꯏꯀꯩ ꯑꯁꯣꯝꯗ ꯂꯩꯔꯤꯕ ꯈꯨꯡꯒꯪꯒꯤ ꯃꯤꯑꯣꯏ ꯄꯨꯝꯅꯃꯛꯀꯤꯅꯤ ꯆꯥꯔꯣꯜ ꯁꯨꯔꯣꯜ ꯌꯧꯅ ꯅꯨꯡꯉꯥꯏꯍꯧꯔꯒꯅꯤ ꯅꯤꯡꯊꯧꯒꯤ ꯐꯤꯖꯣꯜ ꯀꯔꯝ ꯁꯦꯠꯂꯤ ꯃꯅꯥꯏꯁꯤꯡ ꯀꯔꯝ ꯁꯦꯠꯂꯤ ꯀꯣꯅꯨꯡꯒꯤ ꯆꯥꯛ ꯏꯟꯁꯥꯡꯒꯤ ꯃꯍꯥꯎ ꯂꯣꯏꯅ ꯈꯪꯂꯦ ꯁꯤꯔꯕꯁꯨ ꯌꯥꯔꯦ ꯏꯆꯥꯒꯤ ꯍꯛꯇꯛꯇ ꯑꯩꯈꯣꯏ ꯆꯪꯅ ꯁꯒꯔ ꯀꯥꯕ ꯍꯥꯏꯕꯗꯨꯒ ꯆꯞ ꯃꯥꯟꯅꯩ ꯑꯩꯈꯣꯏꯅ ꯏꯆꯥꯕꯨ ꯃꯇꯝ ꯑꯃꯗ ꯐꯨ ꯆꯩꯈꯤꯕ ꯉꯥꯡꯈꯤꯕ ꯀꯌꯥꯗꯣ ꯅꯤꯡꯁꯤꯡꯂꯒ ꯑꯣꯟꯊꯣꯛꯅ ꯅꯨꯡꯉꯥꯏꯈꯤꯗ꯭ꯔꯦ ꯑꯗꯣ ꯃꯃꯥ ꯑꯩꯉꯣꯟꯗꯒꯤꯗꯤ ꯅꯪꯅ ꯗꯣꯁ ꯄꯨꯕ ꯍꯦꯟꯒꯗꯧꯔꯤꯕꯅꯤꯀꯣ ꯐꯣꯅꯣꯗꯤ ꯄꯥꯎ ꯑꯣꯏꯅ ꯃꯤꯅ ꯉꯥꯡꯅꯕꯗꯤ ꯇꯥꯏ ꯂꯝꯕꯤ ꯐꯖꯅ ꯁꯦꯝ ꯁꯥꯕ ꯂꯝꯕꯤꯗ ꯃꯩ ꯄꯔꯦꯡ ꯄꯔꯦꯡ ꯊꯥꯟꯕ ꯅꯣꯡꯃꯇ ꯎꯗ꯭ꯔꯤ ꯅꯣꯡꯉꯥꯟꯕꯒ ꯂꯝꯍꯥꯡꯗ ꯆꯤꯡꯌꯥꯗ ꯁꯒꯣꯜ ꯑꯗꯨꯒ ꯂꯩꯔꯦ ꯅꯨꯃꯤꯠ ꯇꯥꯔꯛꯄꯗ ꯍꯜꯂꯛꯂꯦ ꯑꯅꯧ ꯑꯅꯧꯕ ꯑꯐꯕ ꯁꯖꯤꯛ ꯑꯐꯕ ꯏꯁꯤꯡ ꯊꯤꯕꯅ ꯐꯣꯅꯣꯒꯤ ꯃꯊꯧ ꯍꯧꯖꯤꯛꯇꯤ
ꯐꯣꯅꯣꯒꯤ ꯁꯒꯣꯜ ꯑꯗꯨꯒꯨꯝꯕ ꯑꯃꯇꯪ ꯐꯪꯅꯅꯕꯒꯤ ꯋꯥꯈꯜꯗ ꯂꯩꯕꯥꯛ ꯑꯗꯨꯒꯤ ꯑꯉꯥꯡ ꯀꯌꯥ ꯑꯃ ꯃꯪꯅꯔꯤꯕꯅꯤ ꯂꯝꯕꯤ ꯊꯣꯡ ꯐꯖꯅꯕ ꯁꯦꯝ ꯁꯥꯕ ꯂꯣꯏꯔꯕꯒꯤ ꯇꯨꯡꯗ ꯃꯔꯛꯇ ꯅꯤꯡꯊꯧꯒꯤ ꯃꯅꯥꯏ ꯑꯃ ꯑꯅꯤ ꯐꯣꯅꯣꯒꯤ ꯈꯨꯡꯒꯪ ꯑꯗꯨꯗ ꯆꯨꯝꯅ ꯑꯁꯨꯝ ꯂꯥꯛꯄ ꯍꯧꯔꯦ ꯍꯧꯖꯤꯛꯇꯤ ꯅꯣꯡꯃꯒꯤ ꯃꯅꯨꯡꯗ ꯅꯨꯃꯤꯠ ꯄꯨꯝꯇꯥ ꯇꯥꯔꯕꯁꯨ ꯌꯧꯕ ꯍꯟꯕ ꯉꯝꯂꯦ ꯈꯨꯡꯒꯪꯗ ꯂꯩꯕ ꯄ꯭ꯔꯖꯥ ꯀꯅꯥꯒꯨꯝꯕꯅ ꯑꯅꯧ ꯑꯄꯦꯟ ꯏꯅꯤꯡꯊꯧꯗ ꯀꯠꯄ ꯆꯠꯆꯕ ꯑꯗꯨ ꯍꯧꯖꯤꯛꯇꯤ ꯐꯪꯖꯔꯦ ꯃꯇꯝ ꯀꯌꯥꯒꯤ ꯃꯃꯥꯡꯗꯒꯤ ꯂꯥꯡꯐꯩ ꯆꯠꯈꯤꯕ ꯐꯣꯅꯣꯒꯤ ꯑꯋꯥꯡꯒꯤ ꯃꯇꯣꯟ ꯑꯗꯨ ꯃꯥꯒꯤ ꯊꯕꯛ ꯁꯨꯃꯤꯟꯅꯕ ꯃꯈꯣꯏ 12 ꯃꯌꯨꯝꯗ ꯍꯜꯂꯛꯏ ꯆꯤꯡꯂꯣꯟ ꯂꯥꯟꯗꯨꯅ ꯆꯠꯂꯨꯕꯅ ꯑꯅꯧꯕ ꯁꯦꯝꯂꯤ ꯁꯥꯔꯤꯕ ꯑꯗꯨ ꯑꯃꯠꯇ ꯈꯪꯍꯧꯗꯦ ꯃꯈꯣꯏꯅ ꯐꯅ ꯌꯥꯝꯅ ꯂꯥꯛꯂꯕꯁꯨ ꯃꯈꯣꯏꯒꯤ ꯈꯨꯡꯒꯪ ꯑꯗꯨꯕꯨ ꯊꯦꯡꯅꯗ꯭ꯔꯦ ꯂꯝꯕꯤ ꯂꯝꯃꯥꯡꯅꯔꯕ꯭ꯔꯥ ꯃꯈꯣꯏꯁꯤꯕꯨ ꯂꯥꯛꯏꯕ ꯑꯁꯤꯒ ꯍꯥꯏꯔꯨꯔꯕꯗꯤ ꯌꯧꯕ ꯌꯥꯔꯕꯅꯤ ꯑꯗꯨꯕꯨ ꯎꯖꯥꯎ ꯁꯣꯔꯣꯛ ꯑꯣꯜꯂꯝꯃꯤ ꯆꯤꯡꯅꯗꯨꯅ ꯃꯈꯣꯏꯒ ꯊꯦꯡꯅꯕ ꯃꯤꯑꯣꯏꯁꯤꯡꯗ ꯍꯪꯕꯗ ꯃꯈꯣꯏꯒꯤ ꯈꯨꯜꯅꯤ ꯍꯥꯏꯕ ꯈꯪꯂꯛꯏ ꯍꯧꯖꯤꯛꯇꯤ ꯈꯨꯡꯒꯪ ꯑꯁꯤ ꯐꯣꯅꯣꯒꯤ ꯈꯨꯡꯒꯪ ꯍꯥꯏꯅ ꯃꯃꯤꯡ ꯆꯠꯈ꯭ꯔꯦ ꯂꯝꯕꯤꯗ ꯇꯥꯔꯛꯄ ꯍꯧꯔꯦ ꯐꯣꯅꯣꯒꯤ ꯁꯒꯣꯜ ꯃꯔꯨꯝ ꯑꯣꯟꯕꯒꯤ ꯋꯥꯔꯤ ꯁꯒꯣꯜ ꯑꯗꯨꯒꯤꯗꯃꯛꯇ ꯂꯩꯕꯥꯛꯀꯤ ꯅꯤꯡꯊꯧꯅ ꯐꯣꯅꯣꯒꯤ ꯌꯨꯝꯗ ꯂꯥꯛꯇꯨꯅ ꯑꯍꯤꯡ ꯂꯦꯛꯈꯤꯕꯒꯤ ꯈꯨꯡꯒꯪ ꯑꯁꯤ ꯇꯥꯅꯅꯕ ꯀꯣꯅꯨꯡꯗꯒꯤ ꯂꯝꯕꯤ ꯁꯦꯝꯂꯛꯄꯒꯤ ꯋꯥꯔꯤ ꯃꯊꯪ ꯀꯣꯟꯗꯨꯝꯗꯤ ꯇꯨꯝꯗꯅ ꯃꯪꯂꯥꯛꯅꯔꯦ ꯇꯧꯅꯔꯤꯕ ꯍꯥꯏꯅꯔꯤꯕꯁꯤꯡ ꯑꯁꯤꯕꯨ ꯃꯪꯂꯥ ꯇꯥꯏꯕꯪꯂꯥ ꯍꯥꯏꯗꯅ ꯃꯃꯤꯠꯅ ꯎꯔꯦ ꯈꯪꯂꯦ ꯂꯝꯕꯤ ꯁꯣꯔꯣꯛ ꯁꯥꯡꯅ ꯆꯨꯝꯗꯤꯡ ꯆꯠꯈꯤꯕ ꯁꯣꯔꯣꯛ ꯑꯗꯨ ꯃꯗꯨꯅ ꯀꯣꯅꯨꯡ ꯌꯧꯕ ꯐꯥꯎꯕ ꯆꯠꯂꯤꯕ ꯂꯝꯕꯤ ꯑꯗꯨꯕꯨ ꯎꯔꯕꯅꯤ ꯀꯣꯟꯗꯨꯝ ꯃꯌꯨꯝ ꯌꯧꯔꯦ ꯉꯥꯎꯈ꯭ꯔꯦ ꯃꯃꯥꯗ ꯆꯪꯂꯛꯇꯨꯅ ꯋꯥꯔꯤ ꯇꯧꯔꯤ 이마, 포노기 서골 마름 올레 하리바 시보 이마부 우러버 ꯀꯔꯤꯒꯤ ꯎꯗꯅꯤ ꯅꯛꯈ꯭ꯔꯕ ꯑꯩꯈꯣꯏꯗꯤ ꯂꯥꯏꯔꯗꯅ ꯊꯥꯞꯂꯕ ꯂꯣꯏꯁꯤꯡ ꯂꯣꯏꯌꯥ ꯀꯣꯅꯨꯡꯒꯤ ꯅꯤꯡꯊꯧ ꯃꯅꯥꯏꯁꯤꯡ ꯉꯥꯖꯥꯏꯕꯦꯝꯃ ꯔꯥꯖ ꯀꯩꯅ꯭ꯌꯥ ꯐꯥꯎꯕ ꯐꯣꯅꯣꯒꯤ ꯌꯨꯝꯗ ꯂꯥꯛꯂꯝꯂꯦ ꯑꯩꯈꯣꯏꯗꯤ ꯀꯔꯤꯃꯠꯇ ꯇꯥꯗꯦꯅ ꯆꯤꯡꯅꯨꯡ ꯑꯗꯨꯗ ꯊꯕꯛ ꯁꯨꯗꯨꯅ ꯂꯩꯔꯕꯅꯤꯅ ꯀꯔꯤꯅꯣ ꯍꯥꯏꯔꯤꯁꯤꯕꯣ ꯃꯥꯗꯤ ꯁꯒꯣꯜ ꯃꯔꯨꯝ ꯑꯗꯨꯗꯤ ꯀꯗꯥꯏꯗꯒꯤ ꯂꯧꯔꯨꯔꯤꯕ ꯑꯩꯅ ꯇꯥꯕꯗꯗꯤ ꯅꯪꯅ ꯄꯤꯈꯤꯕ ꯇꯣꯔꯕꯣꯠꯇꯨꯅꯤ ꯍꯥꯏꯅ ꯇꯥꯏꯅꯦ ꯑꯋꯥꯡꯒꯤ ꯏꯇꯣꯟ ꯑꯃꯅ ꯄꯤꯔꯛꯄꯅꯤ ꯍꯥꯏꯗꯣꯛꯄꯗꯤ ꯌꯥꯗꯦ ꯁꯤꯇꯅꯤ ꯃꯥꯅ ꯍꯥꯏꯔꯤꯕꯁꯤ ꯌꯥꯝꯅ ꯊꯨꯅ ꯐꯣꯅꯣꯒꯤ ꯌꯨꯝꯗ ꯀꯣꯟꯗꯨꯝ ꯂꯥꯛꯏ ꯐꯣꯅꯣ ꯂꯩꯔꯝꯗꯦ ꯐꯣꯅꯣꯒꯤ ꯃꯃꯥꯅ ꯐꯣꯅꯣꯗꯤ ꯃꯥꯒꯤ ꯁꯒꯣꯜ ꯑꯗꯨꯒ ꯆꯤꯡꯌꯥꯗ ꯆꯠꯂꯝꯒꯅꯤ ꯈꯨꯂꯩ ꯊꯨꯅ ꯐꯣꯅꯣꯒꯤ ꯃꯅꯥꯛ ꯇꯝꯅ ꯀꯣꯟꯗꯨꯝ ꯂꯥꯛꯂꯝ ꯊꯥꯞꯇꯛꯅ ꯎꯔꯛꯏ ꯅꯨꯄꯥ ꯃꯆꯥ ꯑꯃ ꯁꯒꯣꯜ ꯃꯊꯛꯇ ꯇꯣꯡꯂꯒ ꯂꯩꯔꯤꯕ ꯑꯗꯨ